ꯁ꯭ꯔꯤ ꯑꯜꯐ꯭ꯔꯦꯗ ꯀꯉꯥꯝꯅ ꯖꯨꯂꯥꯏ ꯇꯥꯔꯤꯛ 30ꯗ ꯐꯣꯔꯃꯦꯜꯂꯤ ꯃꯍꯥꯛꯅ ꯄꯤꯕ ꯃꯦꯗꯟ ꯁ꯭ꯄꯤꯆ ꯍꯥꯏꯕ ꯇꯥꯔꯦ, ꯃꯅꯤꯄꯨꯔꯒꯤ ꯏꯁꯨ ꯈꯔꯗ ꯕꯦꯁ ꯇꯧꯕ ꯁ꯭ꯄꯤꯆ ꯑꯃꯗ ꯄꯨꯡ 2:30 ꯑꯗꯨꯋꯥꯏꯒꯨꯝꯕꯒꯤ ꯃꯔꯛꯇꯨꯗ ꯃꯃꯥꯡ ꯃꯅꯤꯡ ꯃꯇꯨꯡ ꯆꯠꯊꯔꯒ ꯃꯤꯅꯤꯠ 15ꯒꯨꯝꯕ ꯋꯥ ꯉꯥꯡꯕꯒꯤ ꯈꯨꯗꯣꯡꯆꯥꯕ ꯐꯪꯗꯨꯅ ꯉꯥꯡꯈꯤ꯫ ꯑꯗꯨꯒꯨꯝꯕ ꯉꯥꯡꯈꯤꯕ ꯋꯥꯐꯝꯁꯤꯡꯒꯤ ꯃꯅꯨꯡꯗ ꯃꯅꯤꯄꯨꯔꯒꯤ ꯄ꯭ꯔꯖꯥꯁꯤꯡꯒꯤ ꯃꯅꯨꯡꯗꯒꯤ ꯁꯦꯛꯁꯟ ꯑꯃꯅ ꯁ꯭ꯔꯤ ꯑꯜꯐ꯭ꯔꯦꯗꯀꯤ ꯋꯥꯐꯝꯗ ꯂꯩꯔꯤꯕ ꯏꯁꯨ ꯑꯁꯤ ꯂꯣꯏꯁꯤꯟꯕ ꯉꯝꯗ꯭ꯔꯕ ꯆꯤꯐ ꯃꯤꯅꯤꯁꯇꯔ ꯁꯤꯟꯗꯣꯛꯄꯒꯤ ꯋꯥꯐꯝ ꯈꯔ ꯄꯜꯂꯨꯕꯗꯒꯤ ꯁꯦꯛꯁꯟ ꯑꯃꯅ ꯁ꯭ꯔꯤ ꯑꯜꯐ꯭ꯔꯦꯗꯄꯨ ꯒꯤ ꯃꯥꯌꯣꯛꯇ ꯄ꯭ꯔꯣꯇꯦꯁ ꯇꯧꯕ ꯋꯥꯐꯝꯁꯤꯡ ꯑꯗꯨꯒꯤ ꯃꯥꯌꯣꯛꯇ ꯀꯟꯅ ꯌꯥꯅꯤꯡꯗꯕ ꯐꯣꯡꯗꯣꯛꯄꯅꯆꯤꯡꯕꯁꯤ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯈꯪꯉꯛꯄꯗꯒꯤ ꯑꯩꯈꯣꯏ ꯋꯥꯐꯝ ꯈꯔ ꯊꯝꯖꯒꯦ, ꯁꯦꯝꯗꯣꯛꯆꯒꯦ ꯍꯥꯏꯗꯅ ꯑꯩꯈꯣꯏꯅ ꯉꯁꯤ ꯄ꯭ꯔꯦꯁ ꯀꯟꯐꯔꯦꯟꯁ ꯑꯁꯤ ꯇꯧꯏ꯫ ꯁ꯭ꯔꯤ ꯑꯣꯅꯔꯦꯕꯜ MP ꯑꯣꯏꯈ꯭ꯔꯕ ꯑꯜꯐ꯭ꯔꯦꯗ ꯀꯉꯥꯝꯒꯤ ꯁ꯭ꯄꯤꯆꯇ ꯑꯇꯩ ꯃꯌꯥꯝ ꯑꯃ ꯃꯥꯒꯤ ꯏꯃꯨꯡ ꯃꯅꯨꯡꯒꯤ ꯁꯝꯂꯞꯄ ꯋꯥꯔꯤ, ꯚꯥꯔꯠꯀꯤ ꯅꯤꯡꯇꯝꯕ ꯁ꯭ꯇ꯭ꯔꯒꯜꯗ ꯌꯥꯎꯕꯅꯆꯤꯡꯕ ꯑꯃꯁꯨꯡ ꯀꯟꯇꯤꯅ꯭ꯌꯨꯁꯂꯤ ꯃꯥꯒꯤ ꯄꯥꯕꯨꯡ ꯑꯃꯁꯨꯡ ꯃꯍꯥꯛꯀꯤ ꯆꯥꯎꯔꯥꯛꯄ ꯍꯥꯏꯕ ꯇꯥꯔꯦ, ꯁꯝꯖꯜꯂꯞ ꯑꯣꯏꯅ ꯊꯝꯈꯤꯕ ꯂꯩꯕꯥꯛꯀꯤꯗꯃꯛꯇ ꯄꯤꯕ ꯁꯥꯔꯚꯤꯁꯀꯤ ꯃꯇꯥꯡꯗꯁꯨ ꯌꯥꯎꯗꯕ ꯅꯠꯇꯦ꯫ ꯑꯗꯨꯒꯨꯝꯕ ꯂꯅꯥꯏ ꯂꯅꯥꯏꯒꯤ ꯑꯣꯏꯕꯁꯤꯡꯗꯨ ꯇꯣꯛꯈ꯭ꯔꯒ ꯃꯔꯨꯑꯣꯏꯅ ꯑꯩꯈꯣꯏꯅ ꯃꯥꯒꯤ ꯁ꯭ꯄꯤꯆꯇꯒꯤ ꯂꯧꯈꯠꯄ ꯌꯥꯕꯁꯤ ꯋꯥꯐꯝ ꯃꯔꯤ ꯍꯥꯏꯕ ꯇꯥꯏ꯫ ꯑꯗꯨꯃꯥꯏꯅ ꯑꯩꯈꯣꯏꯅ ꯂꯧꯈꯠꯆꯩ꯫ ꯅꯩꯅꯕ ꯌꯥꯕ ꯉꯁꯤꯒꯤ ꯃꯇꯥꯡ ꯊꯝꯖꯈ꯭ꯔꯤꯕ ꯉꯁꯥꯏꯒꯤ ꯃꯌꯥꯝꯅ ꯄ꯭ꯔꯖꯥ ꯁꯦꯛꯁꯟ ꯑꯃꯅ ꯌꯥꯅꯤꯡꯗꯕ ꯐꯣꯡꯗꯣꯛꯄ, ꯄꯦꯟꯖꯗꯕ ꯍꯥꯏꯕ ꯇꯥꯏ, ꯑꯜꯐ꯭ꯔꯦꯗꯀꯤ ꯁ꯭ꯄꯤꯆꯇ꯫ ꯑꯗꯨꯒꯤ ꯃꯅꯨꯡꯗ ꯌꯥꯎꯕ ꯋꯥꯐꯝ ꯃꯔꯤꯈꯛ ꯑꯩꯈꯣꯏ ꯄꯨꯊꯣꯛꯆꯒꯦ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯁꯦꯝꯖꯕ ꯀꯤ ꯄꯣꯏꯟꯠ ꯍꯥꯏꯇꯥꯔꯦ꯫ ꯑꯍꯥꯟꯕꯗ ꯁ꯭ꯔꯤ ꯑꯜꯐ꯭ꯔꯦꯗꯅ ꯊꯝꯈꯤꯕꯁꯤ ꯍꯟꯗꯛ ꯌꯨꯅꯤꯌꯟ ꯐꯥꯏꯅꯥꯟꯁ ꯃꯤꯅꯤꯁꯇꯔꯅ ꯊꯝꯕ 24-5ꯀꯤ ꯀꯩꯅꯣꯒꯤ ꯑꯩꯈꯣꯏꯒꯤ ꯕꯖꯦꯠꯁꯦ ꯄꯤꯄꯜꯁ ꯐ꯭ꯔꯦꯟꯂꯤ ꯅꯠꯇꯕ, ꯑꯦꯟꯇꯤ ꯄꯤꯄꯜ ꯑꯣꯏꯕ, ꯑꯗꯨꯒ ꯄ꯭ꯔꯖꯥꯒꯤ ꯐꯅꯕ, ꯃꯔꯨꯑꯣꯏꯅ ꯃꯅꯤꯄꯨꯔꯒꯤ ꯀꯔꯤꯝꯇ ꯌꯥꯎꯗꯕ, ꯀ꯭ꯔꯥꯏꯁꯤꯁ ꯑꯁꯤꯅ ꯑꯁꯤ ꯌꯧꯅ ꯉꯛ ꯌꯧꯗꯅ ꯃꯅꯤꯄꯨꯔꯒꯤ ꯐꯤꯕꯝ ꯑꯣꯏꯔꯤꯕꯁꯤꯗ ꯃꯅꯤꯄꯨꯔꯒꯤ ꯑꯃꯠꯇ ꯌꯥꯎꯗꯕ, ꯔꯣꯌꯥꯂꯤꯁ, ꯑꯩꯈꯣꯏꯒꯤ ꯀꯝꯄꯤꯌꯔ ꯇꯧꯔꯝꯒꯅꯤ ꯃꯍꯥꯛꯅ ꯁꯣꯏꯗꯅ, ꯀꯩꯅꯣꯒꯤ ꯑꯟꯙ꯭ꯔ ꯄ꯭ꯔꯗꯦꯁ ꯑꯃꯁꯨꯡ ꯕꯤꯍꯥꯔꯒꯤꯅ ꯁ꯭ꯄꯤꯁꯦꯜꯂꯤ ꯑꯦꯂꯣꯀꯦꯁꯟ ꯄꯤꯕ, ꯉꯁꯥꯏꯒꯤ ꯀꯣꯂꯤꯁꯟ ꯒꯚꯔꯟꯃꯦꯟꯠꯗꯨ, ꯒꯚꯔꯟꯃꯦꯟꯠꯀꯤ ꯁꯄꯣꯔꯠ ꯅꯝꯕꯔ ꯃꯁꯤꯡꯁꯦ, MP ꯃꯁꯤꯡ ꯄꯨꯊꯣꯛꯅꯕꯗ ꯑꯅꯤꯗꯨꯒꯤ MP ꯃꯁꯤꯡ ꯋꯥꯠꯄꯗꯨ ꯌꯥꯗꯕꯅꯤꯅ, ꯕꯤꯍꯥꯔ ꯑꯃꯁꯨꯡ ꯑꯟꯙ꯭ꯔ ꯄ꯭ꯔꯗꯦꯁꯅ ꯄꯤꯈꯤꯕ ꯑꯣꯏꯕ ꯇꯥꯏ꯫ ꯃꯣꯏꯅ ꯄꯕ꯭ꯂꯤꯛꯂꯤ ꯗꯤꯃꯥꯟ ꯇꯧꯈꯤꯕ ꯄꯩꯁꯥꯗꯨꯃꯛꯀꯤ ꯄ꯭ꯔꯣꯄꯣꯔꯁꯅꯦꯠ ꯏꯟꯁꯇꯣꯜꯃꯦꯟꯠ ꯐꯖꯅ ꯄꯤꯗꯨꯅ ꯇꯧꯔꯒ, ꯃꯅꯤꯄꯨꯔꯒꯤ ꯉꯝꯈꯩ, ꯚꯥꯔꯠꯀꯤ ꯉꯝꯈꯩ ꯉꯥꯛꯏꯕ ꯁ꯭ꯇ꯭ꯔꯦꯇꯦꯖꯤꯛ ꯄꯣꯏꯟꯠ ꯑꯃꯗ ꯂꯩꯔꯤꯕ ꯃꯅꯤꯄꯨꯔꯒꯤ ꯍꯧꯖꯤꯛ ꯂꯩꯔꯤꯕ ꯀ꯭ꯔꯥꯏꯁꯤꯁꯇ ꯄ꯭ꯔꯖꯥꯅ ꯆꯍꯤ 1ꯒ ꯊꯥ 3 ꯍꯦꯟꯅ ꯋꯥꯅ ꯈꯥꯡꯉꯛꯄꯗ, ꯑꯃꯁꯨꯡ ꯃꯅꯤꯄꯨꯔꯒꯤ ꯑꯃꯨꯛꯇ ꯊꯦꯡꯅꯈꯤꯗꯕ, ꯆꯍꯤ 35ꯁꯤꯗ ꯊꯦꯡꯅꯈꯤꯗꯕ, ꯃꯍꯥꯛꯅ ꯍꯥꯏꯕꯒꯤ ꯃꯇꯨꯡ ꯏꯟꯅꯅꯤꯀꯣ, ꯏꯁꯤꯡ ꯏꯆꯥꯎ ꯃꯥꯌꯣꯛꯅꯔꯤꯕ ꯄꯨꯝꯅꯃꯛꯁꯤꯗꯅ ꯃꯅꯤꯄꯨꯔꯒꯤ ꯔꯤꯂꯤꯐ ꯅꯠꯇ꯭ꯔꯒ ꯀꯝꯄꯦꯟꯁꯦꯁꯟꯒꯤ ꯀꯔꯤꯒꯨꯝꯕ ꯃꯈꯜ ꯑꯃꯠꯇꯒꯤ ꯀꯩꯅꯣꯁꯦ, ꯑꯩꯈꯣꯏꯒꯤ ꯁꯦꯟ ꯊꯨꯝꯒꯤ ꯄ꯭ꯔꯣꯚꯤꯖꯟ ꯊꯝꯗꯕ ꯑꯁꯤ ꯃꯥꯅ ꯀꯟꯅ ꯉꯥꯡꯈꯤ꯫ ꯑꯅꯤꯁꯨꯕꯗ, ꯁ꯭ꯔꯤ ꯑꯜꯐ꯭ꯔꯦꯗꯅ ꯊꯝꯈꯤꯕꯁꯤ ꯃꯦ ꯇꯥꯔꯤꯛ 3, 2023ꯒꯤ ꯃꯃꯥꯡꯗ ꯍꯞꯇꯥ ꯀꯥꯡꯗꯅ ꯂꯥꯛꯈꯤꯕ BJPꯒꯤ ꯃꯤꯅꯤꯁꯇꯔ ꯃꯌꯥꯝ, ꯊꯧꯗꯣꯛ ꯑꯁꯤꯒꯤ ꯃꯇꯨꯡꯗꯗꯤ ꯑꯃꯈꯛ, ꯍꯧꯖꯤꯛꯀꯤ ꯃꯤꯅꯤꯁꯇꯔ ꯑꯣꯐ ꯁ꯭ꯇꯦꯠ ꯍꯣꯝꯗꯨ ꯅꯠꯇꯅ ꯑꯇꯩ ꯑꯃꯠꯇ ꯂꯥꯛꯈꯤꯗꯕꯁꯤꯡ ꯑꯁꯦ, ꯃꯁꯤꯁꯨ ꯃꯥꯅ ꯌꯥꯝ ꯍꯛꯆꯟꯅ ꯂꯧꯋꯦ꯫ ꯍꯥꯟꯅ ꯂꯥꯛꯑꯝꯃꯤꯁꯤꯡꯗꯨꯅ ꯑꯩꯈꯣꯏꯒꯤ ꯁꯨꯝꯅ ꯀꯣꯏꯕꯒꯤ ꯍꯣꯂꯤꯗꯦꯒꯤ ꯇꯥꯏꯞꯇ ꯂꯥꯛꯏꯕ꯭ꯔꯥ ꯍꯥꯏꯕꯅꯆꯤꯡꯕ ꯃꯥꯒꯤ ꯋꯥꯈꯜꯗ ꯐꯥꯎꯕꯅꯔ, ꯃꯥꯅ ꯌꯥꯝ ꯅꯨꯡꯉꯥꯏꯇꯕ ꯑꯃ ꯐꯥꯎꯋꯦ꯫ ꯃꯤꯅꯤꯁꯇꯔꯁꯤꯡ ꯑꯗꯨ ꯍꯧꯖꯤꯛꯀꯤ ꯃꯔꯛꯁꯤꯗ ꯂꯥꯛꯇꯅ ꯀꯦꯕꯤꯅꯦꯠꯇ ꯀꯔꯤꯗ ꯈꯟꯅꯗꯅ ꯀꯨꯞꯅ ꯇꯧꯔꯒꯗꯤ ꯃꯅꯤꯄꯨꯔ ꯁꯣꯂꯨꯁꯟꯗꯤ ꯉꯟꯅ ꯂꯥꯛꯄ ꯌꯥꯔꯝꯕꯁꯤ, ꯉꯟꯅ ꯄꯨꯔꯛꯄ ꯑꯣꯏꯕꯒꯤ ꯐꯤꯕꯝ ꯂꯩꯔꯝꯕ ꯑꯁꯤ ꯃꯈꯣꯏꯅ ꯊꯑꯣꯏꯅ ꯂꯥꯛꯇ꯭ꯔꯤꯕ ꯑꯁꯤ ꯀꯔꯤꯒꯤꯅꯣ ꯍꯥꯏꯅ ꯍꯪꯕꯁꯤ ꯌꯥꯝ ꯁ꯭ꯇ꯭ꯔꯦꯇꯦꯖꯤꯛ ꯑꯣꯏꯕ ꯍꯥꯏꯇꯥꯔꯦ꯫ ꯒꯚꯔꯟꯃꯦꯟꯠ ꯑꯣꯐ ꯏꯟꯗꯤꯌꯥꯅꯁꯨ ꯍꯪꯍꯟꯅꯤꯡꯉꯝꯃꯣꯏ ꯍꯥꯏꯅ ꯑꯩꯈꯣꯏꯅ ꯈꯜꯂꯦ꯫ ꯑꯗꯨꯅ ꯑꯍꯨꯝꯁꯨꯕꯗꯅ ꯁ꯭ꯔꯤ ꯑꯜꯐ꯭ꯔꯦꯗꯅ ꯊꯝꯕꯁꯤ ꯃꯍꯥꯛ ꯁ꯭ꯔꯤ LOP, Leader of the Opposition, ꯂꯣꯛ ꯁꯚꯥꯒꯤ ꯁ꯭ꯔꯤ ꯔꯥꯍꯨꯜ ꯒꯥꯟꯙꯤ ꯃꯅꯤꯄꯨꯔꯗ ꯇꯥꯔꯤꯛ 8ꯗ ꯂꯥꯛꯑꯝꯃꯤ꯫ ꯑꯗꯨꯒꯤ ꯏꯚꯤꯅꯤꯡꯗ ꯄꯨꯡ 5 ꯇꯥꯕ ꯑꯗꯨꯋꯥꯏꯗ ꯍꯥꯏꯕ ꯇꯥꯏ, ꯁꯤꯗꯨꯜ ꯃꯤꯇꯤꯡ ꯑꯃ MP ꯑꯅꯤ ꯑꯃꯁꯨꯡ ꯒꯚꯔꯟꯃꯦꯟꯠꯀꯤ ꯃꯦꯆꯤꯅꯔꯤꯁꯤꯡ ꯌꯥꯎꯅ ꯒꯚꯔꯅꯔꯒꯤꯗ ꯎꯅꯈꯤ꯫ ꯎꯅꯕꯗꯨꯗ ꯁ꯭ꯔꯤ ꯑꯜꯐ꯭ꯔꯦꯗꯅ ꯊꯝꯃꯤ ꯍꯥꯏꯅ ꯃꯥꯅ ꯍꯥꯏꯕꯅꯤ꯫ ꯀꯔꯤ ꯍꯥꯏꯅ ꯊꯝꯒꯦ ꯍꯥꯏꯕꯗ, ꯑꯍꯥꯟꯕꯗ ꯃꯅꯤꯄꯨꯔꯒꯤ ꯀ꯭ꯔꯥꯏꯁꯤꯁꯇ ꯅꯥꯒꯥꯁꯤꯡꯁꯤ ꯅ꯭ꯌꯨꯇ꯭ꯔꯦꯜ ꯑꯣꯏ꯫ ꯑꯅꯤꯁꯨꯕꯗ, ꯅ꯭ꯌꯨꯇ꯭ꯔꯦꯜ ꯑꯣꯏꯕꯅꯤꯅ ꯀꯥꯡꯂꯨꯞ ꯑꯅꯤꯒꯤ ꯂꯤꯗꯔꯁꯤꯡ ꯎꯅꯔꯒ ꯁꯟꯇꯥꯏꯅꯕ ꯄꯨꯔꯛꯄꯒꯤ ꯗꯥꯌꯤꯠꯇ, ꯔꯦꯁꯄꯣꯟꯁꯤꯕꯤꯂꯤꯇꯤ ꯑꯗꯣ ꯃꯈꯣꯏꯗ ꯈꯔ ꯑꯣꯐꯤꯁꯤꯌꯦꯜꯂꯤ ꯁꯤꯟꯅꯕꯤꯌꯨ, ꯑꯩꯈꯣꯏ ꯁꯥꯟꯇꯤ ꯄꯨꯔꯛꯅꯕ ꯍꯣꯠꯅꯒꯦ ꯍꯥꯏꯕꯅꯦ꯫ ꯑꯗꯨꯒꯤꯗꯣ ꯑꯃꯨꯛ ꯃꯥ ꯀꯩꯅꯣꯗ ꯍꯥꯎꯁꯇꯁꯨ ꯑꯃꯨꯛ ꯊꯝꯃꯤ꯫ ꯑꯗꯩ ꯆꯠꯊꯔꯛꯑꯒ ꯃꯔꯤꯁꯨꯕꯗ ꯈ꯭ꯋꯥꯏꯗꯒꯤ ꯃꯔꯨ ꯑꯣꯏꯕ ꯍꯥꯏꯕ ꯇꯥꯏ, MPCꯅ ꯍꯥꯏ, ꯁꯨꯃꯥꯏꯅ ꯍꯥꯏꯕꯅꯤ, ꯃꯅꯤꯄꯨꯔꯒꯤ ꯑꯣꯅꯔꯦꯕꯜ ꯆꯤꯐ ꯃꯤꯅꯤꯁꯇꯔꯁꯤ ꯃꯍꯥꯛꯅ ꯃꯔꯝ ꯑꯣꯏꯔꯒ ꯃꯅꯤꯄꯨꯔꯒꯤ ꯀ꯭ꯔꯥꯏꯁꯤꯁꯁꯦ ꯃꯉꯣꯟꯗꯒꯤ ꯑꯣꯔꯤꯖꯤꯅꯦꯠ ꯇꯧꯕ ꯍꯥꯏꯕ ꯇꯥꯏ, ꯏꯪꯂꯤꯁꯀꯤ ꯇꯥꯔꯝꯗ ꯃꯥꯅ ꯁꯤꯖꯤꯟꯅꯕꯁꯦ ꯑꯣꯔꯤꯖꯤꯅꯦꯇꯤꯡ ꯍꯥꯏꯕ ꯁꯤꯖꯤꯟꯅꯩ꯫ ꯃꯉꯣꯟꯗꯒꯤ ꯊꯣꯔꯛꯄꯅꯤ ꯍꯥꯏꯅ ꯑꯇꯣꯞꯄ ꯀꯝꯃꯨꯅꯤꯇꯤ ꯑꯅꯤꯁꯤ ꯃꯅꯨꯡꯗ ꯑꯃꯅ ꯃꯔꯥꯟ ꯁꯤꯕꯅꯤꯅ, ꯑꯗꯨꯒ ꯊꯥ 15ꯁꯨ ꯍꯧꯈ꯭ꯔꯕꯅꯤꯅ ꯁꯥꯟꯇꯤ ꯄꯨꯔꯛꯄ ꯉꯝꯗ꯭ꯔꯦ, ꯁꯣꯂꯨꯁꯟ ꯄꯨꯔꯛꯄ ꯉꯝꯗ꯭ꯔꯕꯅꯤꯅ, ꯃꯥ ꯅꯠꯇꯕ ꯔꯨꯂꯤꯡꯒꯤ MLA ꯂꯩꯔꯤꯕ ꯃꯁꯤꯡ 40 ꯍꯦꯟꯕ ꯑꯃ ꯂꯦꯝꯍꯧꯔꯤ꯫ ꯉꯁꯥꯏꯒꯤ 10 ꯑꯃꯁꯨ ꯁꯦꯄꯔꯦꯠ ꯑꯦꯗꯃꯤꯅꯤꯁꯇ꯭ꯔꯦꯁꯟ ꯆꯠꯈꯤꯕꯗꯨꯁꯨ ꯃꯥꯅ ꯈꯥꯏꯗꯣꯛꯑꯒ ꯍꯥꯏꯕ ꯃꯥꯜꯂꯤ꯫ 40 ꯄ꯭ꯂꯁ ꯂꯩꯕ MP ꯂꯩꯕ, MLA ꯂꯩꯕ ꯒ꯭ꯔꯨꯞꯁꯤꯗꯒꯤ ꯑꯃ ꯍꯦꯛꯇ 40 ꯍꯦꯟꯕ ꯍꯥꯏꯅ ꯍꯥꯏꯕꯅꯤꯅ ꯃꯥꯅ ꯍꯥꯏꯔꯤꯕꯁꯤ ꯑꯩꯈꯣꯏ ꯏꯟꯀ꯭ꯂꯨꯗꯤꯡ MLAs, ꯑꯦꯂꯥꯏ ꯆꯠꯃꯤꯟꯅꯔꯤꯕ ꯑꯦꯂꯥꯏꯁꯤꯡ, ꯃꯥꯒꯤ ꯄꯣꯂꯤꯇꯤꯀꯦꯜ ꯄꯥꯔꯇꯤ ꯆꯠꯃꯤꯟꯅꯕ, ꯃꯔꯤ ꯃꯉꯥ ꯆꯠꯃꯤꯟꯅꯔꯤꯕꯅꯤꯅ ꯑꯗꯨꯒꯤ ꯃꯔꯛꯇꯒꯤ ꯑꯣꯏꯔꯒꯁꯨ ꯌꯥꯕ, ꯃꯇꯤꯛ ꯆꯥꯕ ꯍꯦꯟꯅ ꯐꯕ MLA ꯑꯃ ꯑꯣꯏꯅ ꯆꯤꯐ ꯃꯤꯅꯤꯁꯇꯔꯁꯦ ꯁꯤꯟꯗꯣꯛꯑꯒ ꯑꯗꯨꯝ ꯆꯠꯊꯕ ꯌꯥꯗ꯭ꯔꯥ ꯍꯥꯏꯕꯅꯤ꯫ ꯁꯔꯀꯥꯔꯁꯦ ꯑꯗꯨꯝ ꯆꯠꯊꯕ ꯌꯥꯗ꯭ꯔꯥ? ꯑꯗꯨ ꯑꯣꯏꯔꯗꯤ ꯀ꯭ꯔꯦꯗꯤꯕꯤꯂꯤꯇꯤ, ꯁꯔꯀꯥꯔꯗ ꯀꯥꯡꯂꯨꯞ ꯅꯥꯏꯅ ꯆꯠꯀꯦ ꯇꯧꯕꯒꯤ ꯀꯔꯤꯒꯨꯝꯕ ꯆꯤꯡꯅꯕ ꯂꯩꯕ ꯅꯠꯇ꯭ꯔꯒ ꯃꯤ ꯑꯃꯅ ꯂꯩꯕꯗꯒꯤ ꯏꯔꯥꯡꯁꯦ ꯂꯣꯏꯁꯤꯟ ꯌꯥꯗꯕꯅꯤ ꯍꯥꯏꯅ ꯈꯟꯕꯒꯨꯝꯕ ꯑꯗꯨ ꯂꯩꯇꯅꯕ ꯍꯦꯟꯅ ꯐꯕ ꯒꯚꯔꯟꯃꯦꯟ ꯑꯃ ꯄꯨꯔꯛꯑꯒ ꯁꯣꯂꯨꯁꯟ ꯄꯨꯔꯛꯄ ꯉꯝꯗ꯭ꯔꯥ ꯍꯥꯏꯅ ꯃꯥꯅ ꯋꯥꯐꯝ ꯑꯁꯦ ꯄ꯭ꯔꯥꯏꯝ ꯃꯤꯅꯤꯁꯇꯔꯗ ꯍꯥꯏꯕꯅꯦꯕ, ꯄ꯭ꯔꯥꯏꯝ ꯃꯤꯅꯤꯁꯇꯔꯒꯤ ꯑꯦꯇꯦꯟꯁꯟ ꯗ꯭ꯔꯣ ꯇꯧꯕꯅꯦ꯫ ꯁꯤꯒꯤ ꯋꯥꯐꯝꯁꯤꯅꯦ ꯑꯗꯣ ꯍꯧꯖꯤꯛ ꯆꯤꯐ ꯃꯤꯅꯤꯁꯇꯔ ꯁꯤꯟꯗꯣꯛꯑꯣ ꯍꯥꯏꯔꯦ ꯍꯥꯏꯅ ꯍꯥꯏꯕꯒꯨꯝꯕ ꯑꯃ ꯂꯥꯛꯄꯁꯤꯗꯅꯤ꯫ ꯃꯁꯤ ꯀꯔꯤꯅꯣ ꯍꯥꯏꯅ ꯍꯥꯏꯕꯁꯦ ꯑꯩꯈꯣꯏ ꯁꯦꯡꯗꯣꯛꯆꯒꯦ ꯇꯧꯕ꯫ ꯃꯁꯤꯒꯤ ꯃꯇꯥꯡꯗ ꯄꯥꯔꯇꯤꯅ ꯑꯩꯈꯣꯏꯅ ꯀ꯭ꯂꯦꯔꯤꯐꯥꯏ ꯇꯧꯔꯤꯕꯁꯦ, ꯁ꯭ꯔꯤ ꯑꯜꯐ꯭ꯔꯦꯗ ꯀꯥꯉꯝꯅ ꯍꯥꯏꯔꯤꯕ ꯋꯥꯐꯝ ꯑꯁꯦ, ꯃꯥꯅ ꯄꯤꯔꯤꯕ ꯁ꯭ꯄꯤꯆ ꯑꯃꯁꯨꯡ ꯃꯅꯤꯄꯨꯔꯒꯤ ꯆꯤꯐ ꯃꯤꯅꯤꯁꯇꯔꯅ ꯃꯔꯨ ꯑꯣꯏꯅ ꯃꯉꯣꯟꯗꯒꯤ ꯃꯥꯅ ꯍꯧꯍꯟꯕ ꯏꯔꯥꯡ ꯑꯣꯏꯅ ꯇꯧꯔꯒ ꯃꯅꯤꯄꯨꯔꯒꯤ ꯇꯪꯗꯨ ꯂꯩꯇꯥꯗꯕꯁꯤ ꯄꯨꯔꯛꯄꯅꯤ ꯍꯥꯏꯕ ꯀꯥꯡꯂꯨꯞ ꯑꯗꯣ, ꯑꯗꯨ ꯀꯥꯡꯂꯨꯞ ꯑꯃꯅ ꯍꯥꯏꯕꯅꯤꯅ ꯆꯤꯐ ꯃꯤꯅꯤꯁꯇꯔ ꯁꯤꯟꯗꯣꯛꯑꯒ ꯁꯔꯀꯥꯔꯗꯤ ꯑꯗꯨꯝ ꯂꯩꯖꯕ, ꯑꯗꯨꯒ ꯁꯔꯀꯥꯔ ꯑꯅꯧꯕ ꯑꯃ ꯄꯤꯕꯒꯤ ꯃꯑꯣꯡ ꯑꯗꯨꯅꯤ ꯃꯥꯅ ꯍꯥꯏꯕꯁꯦ꯫ ꯑꯗꯨ ꯃꯥꯅ ꯑꯩꯈꯣꯏ ꯀꯩꯅꯣꯅ, ꯀꯣꯡꯒ꯭ꯔꯦꯁ ꯄꯥꯔꯇꯤꯅ ꯑꯩꯈꯣꯏꯅ ꯌꯦꯡꯕꯗ ꯃꯥꯅ ꯄꯤꯔꯤꯕ ꯁ꯭ꯄꯤꯆ ꯑꯁꯦ ꯇꯥꯕꯁꯤꯡꯗꯗꯤ ꯆꯤꯐ ꯃꯤꯅꯤꯁꯇꯔꯒꯤ, ꯀꯩꯅꯣꯒꯤ, ꯑꯩꯈꯣꯏꯒꯤ ꯃꯤ ꯑꯣꯏꯕ ꯍꯥꯏꯕ ꯇꯥꯏ, ꯃꯥꯒꯤ ꯄ꯭ꯔꯖꯥꯁꯤꯡꯅ ꯃꯥꯕꯨ ꯌꯥꯅꯤꯡꯕꯁꯤꯡꯅꯗꯤ ꯇꯥꯕꯗ ꯁꯥꯎꯅꯤꯡꯕ, ꯅꯨꯡꯉꯥꯏꯇꯕ ꯈꯔꯗꯤ ꯐꯥꯎꯔꯝꯒꯅꯤ꯫ ꯑꯗꯨꯕꯨ ꯃꯥꯅ ꯍꯥꯏꯔꯤꯕꯁꯦ ꯃꯥꯒꯤ ꯄꯥꯔꯂꯥꯃꯦꯟꯇ ꯃꯊꯧ ꯑꯣꯏꯅ ꯄꯤꯔꯕ MP ꯑꯃ ꯑꯣꯏꯅ, ꯄ꯭ꯔꯖꯥꯅ ꯊꯥꯒꯠꯄ MP ꯑꯣꯏꯅ, ꯑꯣꯄꯣꯖꯤꯁꯟꯗ ꯂꯩꯕ MP ꯑꯃꯅ ꯍꯥꯏꯐꯝ ꯊꯣꯛꯄ ꯃꯊꯧ ꯑꯃꯅꯦ ꯍꯥꯏꯅ ꯑꯩꯈꯣꯏꯒꯤ ꯄꯥꯔꯇꯤꯅ ꯂꯧꯏ꯫ ꯃꯔꯝꯗꯤ ꯃꯥ ꯉꯥꯡꯉꯤꯁꯤꯁꯨ MP ꯑꯣꯏꯅ, ꯗ꯭ꯌꯨꯇꯤ ꯑꯃ ꯑꯣꯏꯅ, ꯄ꯭ꯔꯖꯥꯒꯤ ꯃꯍꯨꯠ ꯁꯤꯟꯕ ꯃꯤꯍꯨꯠ ꯑꯣꯏꯅ ꯄꯥꯔꯂꯥꯃꯦꯟꯇ ꯃꯅꯤꯄꯨꯔꯒꯤ ꯈ꯭ꯋꯥꯏꯗꯒꯤ ꯆꯥꯎꯔꯕ, ꯃꯅꯤꯄꯨꯔꯒꯤ ꯍꯤꯁꯇ꯭ꯔꯤꯗ ꯈ꯭ꯋꯥꯏꯗꯒꯤ ꯆꯥꯎꯅ ꯊꯦꯡꯅꯕ ꯀꯥꯡꯂꯨꯞ ꯃꯁꯦꯟꯒꯤ ꯃꯅꯨꯡꯗ ꯇꯧꯔꯛꯄ ꯀꯥꯡꯂꯨꯞ ꯑꯣꯏꯅ ꯎꯕ ꯍꯥꯏꯕ ꯇꯥꯏ, ꯎꯍꯟꯕ ꯍꯥꯏꯕ ꯇꯥꯏ꯫ ꯑꯗꯨꯒꯨꯝꯕ ꯍꯤꯡꯁꯥꯒꯤ ꯀ꯭ꯔꯥꯏꯁꯤꯁ ꯑꯃ ꯂꯥꯛꯏꯕꯁꯦ, ꯃꯁꯤꯗ ꯃꯍꯥꯛꯅ ꯍꯥꯏꯗ꯭ꯔꯒꯗꯤ ꯌꯥꯗꯕ, ꯃꯥꯒꯤ ꯗ꯭ꯌꯨꯇꯤ ꯑꯣꯏꯅ ꯍꯥꯏꯕꯅꯤ꯫ ꯑꯦꯖ ꯑꯦ ꯗ꯭ꯌꯨꯇꯤ꯫ ꯑꯗꯨ ꯀꯔꯝꯍꯥꯏꯅ ꯍꯥꯏꯕꯅꯣ ꯗ꯭ꯌꯨꯇꯤꯁꯦ? ꯍꯥꯏꯕꯗꯤ ꯑꯩꯈꯣꯏꯒꯤ ꯑꯣꯄꯣꯖꯤꯁꯟ ꯍꯥꯎꯁꯁꯤꯗ, ꯂꯣꯛ ꯁꯚꯥꯁꯤꯗ ꯑꯣꯄꯣꯖꯤꯁꯟ, ꯑꯄꯨꯟꯕ ꯑꯣꯄꯣꯖꯤꯁꯟ ꯏꯟꯗꯤꯌꯥ ꯕ꯭ꯂꯣꯛꯀꯤ ꯀꯣꯡꯒ꯭ꯔꯦꯁꯇꯒꯤ ꯀꯥꯈꯤꯕ MP ꯑꯃ ꯑꯣꯏꯅ, MP ꯑꯃꯅ, ꯑꯣꯄꯣꯖꯤꯁꯟꯗ ꯂꯩꯕ MP ꯑꯃꯅ ꯍꯥꯎꯁꯇ ꯀꯔꯤ ꯍꯥꯏꯅ ꯉꯥꯡꯒꯗꯕꯅꯣ ꯍꯥꯏꯕꯗ, ꯑꯣꯄꯣꯖꯤꯡ ꯚ꯭ꯌꯨꯁ ꯍꯥꯏꯕ ꯇꯥꯏ꯫ ꯁꯔꯀꯥꯔ ꯔꯨꯂꯤꯡꯗꯨꯅ ꯇꯧꯕ ꯊꯕꯛꯇ ꯑꯣꯄꯣꯖꯤꯁꯟꯅ ꯑꯗꯨꯒꯤ ꯍꯦꯟꯅ ꯐꯖꯕ ꯋꯥꯐꯝ ꯑꯃ, ꯋꯥꯈꯜ ꯑꯃ ꯄꯨꯊꯣꯛꯑꯒ ꯁꯔꯀꯥꯔꯗꯨꯅ ꯇꯧꯔꯤꯕ ꯊꯕꯛꯇ ꯁꯦꯝꯗꯣꯛꯄ ꯉꯝꯃꯒꯗꯤ ꯃꯗꯨ ꯄꯥꯔꯂꯥꯃꯦꯟꯇꯔꯤ ꯗꯦꯃꯣꯀ꯭ꯔꯦꯁꯤꯗ ꯃꯥꯏ ꯄꯥꯛꯄꯅꯦꯅ ꯈꯜꯂꯦꯕ꯫ ꯑꯗꯨꯅ ꯁꯔꯀꯥꯔꯁꯤꯗ ꯊꯥ 15 ꯇꯨꯃꯤꯟꯅ ꯄ꯭ꯔꯥꯏꯝ ꯃꯤꯅꯤꯁꯇꯔꯁꯨ ꯑꯃꯨꯛꯇ ꯂꯥꯛꯄ ꯉꯝꯗ꯭ꯔꯕ, ꯊꯥ 15 ꯆꯪꯅ ꯍꯤꯡꯁꯥ ꯑꯁꯤ ꯂꯣꯏꯁꯤꯟꯕ ꯉꯝꯗ꯭ꯔꯕ, ꯁꯔꯀꯥꯔꯁꯨ, ꯁꯦꯟꯇ꯭ꯔꯦꯜ ꯒꯚꯔꯟꯃꯦꯟꯠꯁꯨ ꯃꯁꯤꯒꯤ ꯗꯥꯌꯤꯠꯇ ꯑꯁꯤ ꯄꯥꯏꯅꯤꯡꯗꯕ ꯇꯧꯅ, ꯂꯣꯠꯄ ꯇꯧꯅ ꯇꯧꯕꯅꯆꯤꯡꯕ ꯄꯨꯝꯅꯃꯛꯁꯤꯅ ꯕꯦꯛꯒ꯭ꯔꯥꯎꯟ ꯑꯦꯟꯚꯥꯏꯔꯟꯃꯦꯟꯠ ꯑꯣꯏꯔꯒ ꯁ꯭ꯔꯤ ꯑꯜꯐꯔꯅ ꯄꯨꯊꯣꯛꯏꯕ ꯋꯥꯐꯝ ꯑꯁꯦ ꯃꯥꯅ ꯁꯤ ꯍꯥꯏꯗ꯭ꯔꯒꯗꯤ ꯀꯔꯤ ꯍꯥꯏꯗꯣꯏꯅꯣ ꯍꯥꯏꯕꯅꯤ꯫ ꯑꯩꯈꯣꯏ MPCCꯅ ꯑꯩꯈꯣꯏꯅ ꯑꯦꯛꯖꯥꯃꯤꯟ ꯇꯧꯕ ꯀꯥꯟꯗ ꯃꯥꯅ ꯁ꯭ꯔꯤ ꯑꯜꯐꯔꯅ ꯍꯥꯏꯔꯤꯕꯁꯦ ꯑꯣꯄꯣꯖꯤꯁꯟꯒꯤ MP ꯑꯃ, ꯑꯗꯨꯁꯨ ꯀ꯭ꯔꯥꯏꯁꯤꯁ ꯂꯩꯔꯕ ꯁ꯭ꯇꯦꯠ ꯑꯁꯤꯒꯤꯗꯒꯤ ꯆꯠꯈꯤꯕ MP ꯑꯃꯅ ꯃꯥꯅ ꯊꯝꯂꯤꯕꯁꯦ ꯑꯣꯜꯇꯔꯅꯦꯠ ꯑꯣꯄꯣꯖꯤꯡ ꯚ꯭ꯌꯨ ꯑꯃꯅꯦ꯫ ꯑꯗꯨ ꯃꯥꯅ ꯍꯥꯏꯔꯤꯕꯁꯤ ꯀꯔꯝꯍꯥꯏꯅ ꯄꯨꯊꯣꯛꯏꯕꯅꯣ, ꯀꯔꯤꯒꯤ ꯍꯥꯏꯔꯤꯕꯅꯣ ꯍꯥꯏꯕꯗꯨ ꯃꯦꯅꯔ ꯑꯗꯨꯅ ꯄꯥꯔꯂꯥꯃꯦꯟꯠꯇ MP ꯑꯃꯅ ꯀꯔꯝꯍꯥꯏꯅ ꯉꯥꯡꯒꯗꯕꯅꯣ ꯍꯥꯏꯕꯁꯤ ꯄꯥꯔꯂꯥꯃꯦꯟꯇꯔꯤ ꯄ꯭ꯔꯦꯛꯇꯤꯁ, ꯃꯥꯒꯤ ꯔꯨꯜꯁ ꯑꯣꯐ ꯄ꯭ꯔꯣꯁꯤꯖꯔ ꯂꯩ꯫ ꯑꯗꯨꯒꯤ ꯃꯊꯛꯇ ꯄꯥꯔꯇꯤꯒꯤ ꯗꯤꯔꯦꯛꯇꯤꯚ ꯍꯥꯏꯕ ꯑꯃ ꯂꯩ꯫ ꯄꯥꯔꯇꯤꯅ ꯁꯨꯃꯥꯏꯅ ꯉꯥꯡꯒꯗꯕꯅꯤ꯫ ꯄꯥꯔꯇꯤꯀꯨꯂꯔꯂꯤ ꯑꯣꯄꯣꯖꯤꯁꯟꯗ ꯂꯩꯕ ꯄꯥꯔꯇꯤ ꯑꯃꯅ ꯑꯃꯒꯤ MPꯅ ꯄꯥꯔꯂꯥꯃꯦꯟꯗ ꯉꯥꯡꯕ ꯀꯥꯟꯗꯗꯤ ꯁꯔꯀꯥꯔꯗ ꯑꯩꯈꯣꯏꯅ ꯁꯞꯄꯣꯔꯠꯅꯦ ꯍꯥꯏꯕ ꯌꯥꯗꯦ꯫ ꯑꯣꯄꯣꯖꯤꯡ ꯚ꯭ꯌꯨ ꯑꯃ ꯄꯤꯒꯗꯕꯅꯤ, ꯑꯗꯨꯕꯨꯗꯤ ꯑꯣꯄꯣꯖꯤꯁꯟ ꯍꯥꯏꯔꯤꯁꯦ꯫ ꯇꯧꯔꯤꯕꯈꯩ ꯁꯔꯀꯥꯔꯁꯤ ꯇꯧꯔꯤꯕꯈꯩ, ꯍꯥꯏꯗꯤ ꯑꯆꯨꯝꯕ ꯍꯥꯏꯕꯁꯦ ꯃꯥꯏꯀꯩ ꯑꯅꯤꯒꯤ ꯌꯦꯡꯗ꯭ꯔꯒꯗꯤ ꯑꯩꯈꯣꯏꯅ ꯑꯆꯨꯝꯕ ꯄꯨꯊꯣꯛꯄ ꯉꯝꯗꯕꯅꯤꯅ, ꯃꯔꯥꯜ ꯂꯩꯔꯦꯅ ꯐꯥꯔꯕ ꯑꯃꯐꯥꯎ ꯇ꯭ꯔꯥꯌꯦꯜ ꯇꯧꯀꯥꯟꯗ ꯍꯛ ꯄꯤꯔꯤꯕꯅꯤ ꯉꯥꯡꯕ꯫ ꯀꯗꯥꯏꯗ ꯀꯔꯤ ꯂꯩꯒꯦ ꯁꯤ ꯌꯦꯡꯅꯕ꯫ ꯑꯗꯨꯅ ꯑꯗꯨꯒꯤ ꯗꯤꯂꯤꯕꯔꯦꯁꯟꯗꯨꯒꯤ ꯃꯄꯨꯡ ꯑꯣꯏꯅ ꯁꯦꯔꯤꯌꯦꯜ ꯅꯝꯕꯔꯅ ꯊꯝꯒꯅꯤ ꯍꯥꯏꯅ ꯀꯣꯡꯒ꯭ꯔꯦꯁ ꯄꯥꯔꯇꯤꯅ ꯈꯜꯂꯤ꯫ ꯑꯗꯨꯒ ꯑꯣꯄꯣꯖꯤꯁꯟꯒꯤ MP ꯑꯃꯒꯤ, MLA ꯑꯃꯒꯤ ꯃꯊꯧꯁꯦ ꯀꯟꯁꯇ꯭ꯔꯛꯇꯤꯞ ꯑꯣꯏꯕ, ꯍꯥꯏꯕꯗꯤ ꯍꯦꯟꯅ ꯐꯒꯠꯅꯤꯡꯉꯥꯏ ꯑꯣꯏꯕ, ꯕꯩꯒ꯭ꯌꯥꯅꯤꯛ ꯑꯣꯏꯕ, ꯑꯗꯨꯒ ꯑꯅꯧꯕ ꯋꯥꯈꯜꯂꯣꯟꯒꯤ ꯑꯣꯏꯕ, ꯍꯦꯟꯅ ꯃꯅꯨꯡ ꯍꯨꯠꯅ ꯌꯦꯡꯁꯤꯜꯂꯒ ꯍꯥꯏꯕ ꯉꯝꯕ ꯋꯥꯈꯜ, ꯑꯗꯨꯒ ꯑꯃꯁꯨꯡ ꯂꯩꯕꯥꯛꯀꯤ ꯀꯣꯟꯁꯇꯤꯇ꯭ꯌꯨꯁꯟ, ꯑꯥꯏꯟ ꯑꯗꯨ ꯀꯥꯏꯗꯅ ꯑꯣꯄꯣꯖꯤꯡ ꯚ꯭ꯌꯨ ꯑꯃ ꯄꯤꯕ, ꯔꯨꯂꯤꯡꯒꯤ ꯃꯥꯌꯣꯛꯇ ꯄꯤꯕ ꯍꯥꯏꯕꯁꯦ, ꯔꯨꯂꯤꯡꯁꯤ ꯇꯧꯔꯤꯕ ꯈꯨꯗꯤꯡꯃꯛ, ꯔꯨꯂꯤꯡꯅ ꯇꯧꯕ ꯈꯨꯗꯤꯡꯃꯛ ꯆꯨꯝꯃꯦ ꯍꯥꯏꯕ ꯀꯩꯁꯨ ꯂꯩꯇꯦ꯫ ꯃꯣꯏꯁꯨ ꯒ꯭ꯔꯨꯞ ꯑꯣꯐ ꯄꯤꯄꯜꯅ ꯇꯧꯕꯅꯤ꯫ ꯃꯤ 543 ꯂꯩꯕ MPꯁꯤꯡ ꯑꯁꯤꯒꯤ ꯃꯅꯨꯡꯗ ꯑꯌꯥꯝꯕ ꯃꯁꯤꯡ ꯐꯪꯕꯗꯨꯅ ꯁꯔꯀꯥꯔ ꯄꯥꯏꯕꯅꯤ꯫ ꯑꯗꯨ ꯃꯈꯣꯏꯅ ꯈꯟꯕ ꯉꯥꯛꯇꯅ ꯑꯩꯈꯣꯏꯒꯤ ꯂꯣꯏꯅꯃꯛ ꯂꯥꯏꯅ ꯍꯥꯏꯕ ꯋꯥꯍꯩ ꯇꯝꯕ ꯆꯨꯝꯒꯅꯤ ꯍꯥꯏꯕ ꯂꯩꯇꯦ꯫ ꯑꯗꯨꯅ ꯑꯣꯄꯣꯖꯤꯡ ꯚ꯭ꯌꯨ ꯄꯤꯕ ꯍꯛ ꯑꯁꯦ ꯑꯣꯄꯣꯖꯤꯁꯟꯗ ꯄꯤꯕꯗꯨꯒꯤ ꯃꯇꯨꯡ ꯏꯟꯅ ꯃꯥꯅ ꯊꯝꯕꯅꯤ꯫ ꯑꯗꯨꯒ ꯌꯥꯝꯅ ꯏꯟꯇꯔꯦꯁꯇꯤꯡꯗꯤ ꯁ꯭ꯔꯤ ꯑꯜꯐ꯭ꯔꯦꯗꯅ ꯍꯥꯏꯕꯗ ꯑꯩꯈꯣꯏꯒꯤ ꯒꯚꯔꯟꯃꯦꯟꯁꯦ ꯗꯤꯁꯃꯤꯁ ꯇꯧꯅꯕ ꯍꯥꯏꯗꯦ꯫ ꯃꯥꯗꯤ ꯆꯤꯐ ꯃꯤꯅꯤꯁꯇꯔ ꯃꯍꯨꯠ ꯁꯤꯜꯂꯒ ꯒꯚꯔꯟꯃꯦꯟ ꯀꯟꯇꯤꯅ꯭ꯌꯨ ꯇꯧ ꯍꯥꯏ꯫ ꯄ꯭ꯔꯣꯇꯦꯁ ꯇꯧꯕꯤꯔꯤꯕꯁꯤꯡꯅ, ꯌꯥꯅꯤꯡꯗꯕꯁꯤꯡꯅ, ꯑꯩꯈꯣꯏꯅ ꯍꯥꯏꯖꯅꯤꯡꯕꯁꯦ, ꯁ꯭ꯔꯤ ꯑꯜꯐ꯭ꯔꯦꯗꯀꯤ ꯆꯤꯐ ꯃꯤꯅꯤꯁꯇꯔꯒꯤ ꯃꯥꯌꯣꯛꯇ ꯁꯤꯔꯤꯕ ꯑꯩꯈꯣꯏꯒꯤ ꯑꯦꯀ꯭ꯌꯨꯖꯦꯁꯟ ꯍꯥꯏꯕ ꯇꯥꯏ, ꯃꯔꯥꯜꯁꯦ, ꯃꯁꯤ ꯃꯤꯠꯅ ꯎꯗꯨꯅ ꯂꯩꯕ ꯉꯥꯛꯇꯅꯤ, ꯄ꯭ꯔꯖꯥꯅ ꯍꯥꯏꯅꯕ ꯉꯥꯛꯇꯅꯤ꯫ 15 ꯂꯣꯏ ꯍꯧꯈ꯭ꯔꯦ, ꯂꯣꯏꯁꯤꯟꯕ ꯉꯝꯗ꯭ꯔꯦ, ꯁꯤꯃ ꯆꯨꯝꯃꯦ꯫ ꯆꯤꯐ ꯃꯤꯅꯤꯁꯇꯔꯅ ꯍꯥꯏꯕꯤꯕ ꯋꯥꯐꯝ ꯃꯌꯥꯝ ꯑꯃ ꯑꯆꯨꯝꯕ ꯑꯣꯏꯔꯛꯇꯦ, ꯁꯤꯕꯨꯁꯨ ꯆꯨꯝꯃꯦ꯫ ꯑꯗꯨꯒ ꯁꯦꯟꯇ꯭ꯔꯦꯜ ꯒꯚꯔꯟꯃꯦꯟꯅ ꯃꯁꯤ ꯃꯅꯤꯄꯨꯔꯒꯤ ꯏꯁꯨꯁꯦ ꯂꯣꯏꯁꯤꯟꯒꯦ ꯍꯥꯏꯅ ꯈꯟꯗꯦ ꯍꯥꯏꯕꯁꯤꯁꯨ ꯄ꯭ꯔꯖꯥꯅ ꯂꯣꯏ ꯍꯥꯏꯅꯕ ꯂꯩꯕ ꯋꯥꯐꯝ ꯉꯥꯛꯇꯅꯤ꯫ ꯑꯗꯨꯅ ꯑꯜꯐ꯭ꯔꯦꯗꯅ ꯊꯝꯕꯤꯈ꯭ꯔꯤꯕꯁꯦ ꯊꯣꯏꯗꯣꯛꯅ ꯃꯗꯨꯗ ꯌꯥꯝꯅ ꯅꯨꯡꯉꯥꯏꯇꯕ ꯐꯣꯡꯗꯣꯛꯅꯤꯡꯉꯥꯏ ꯑꯣꯏꯗꯦ꯫ ꯑꯗꯨ ꯄꯥꯔꯇꯤꯅꯁꯨ ꯑꯄꯤꯜ ꯇꯧꯔꯤ, ꯃꯔꯝꯗꯤ ꯃꯗꯨꯗ ꯀꯥ ꯍꯦꯟꯅ ꯍꯛꯆꯤꯟꯅ ꯈꯟꯕꯤꯗꯅꯕ꯫ ꯃꯔꯝꯗꯤ ꯃꯁꯤꯒ ꯃꯥꯌꯣꯛꯅꯕꯗ ꯊꯧꯗꯣꯛ ꯑꯃꯃꯨꯛ ꯊꯣꯛꯂꯛꯑꯦꯕ꯫ ꯑꯩꯈꯣꯏ ꯊꯝꯖꯒꯦ꯫